ꯎꯏꯁ, ꯃꯊꯦꯜꯁꯤꯗꯤ ꯌꯥꯝ ꯂꯩꯌꯦ ꯅꯥꯕ ꯉꯁꯤꯒꯤ꯫ ꯆꯥꯎꯔꯦ꯫ ꯃꯑꯣꯡ ꯇꯥꯔꯦ꯫ ꯃꯍꯤ ꯈꯖꯤꯛ ꯍꯥꯞꯆꯤꯜꯂꯣ꯫ ꯃꯍꯤ ꯌꯥꯝꯗꯕꯤ꯫ ꯇꯤꯝ ꯑꯁꯤꯒꯤ ꯃꯦꯅꯦꯖꯔ꯫ ꯇꯤꯝ ꯃꯦꯅꯦꯖꯔ ꯁꯤ ꯂꯩꯔꯦ ꯇꯣ꯫ ꯀꯔꯤꯕꯣ? SS ꯅꯤꯡꯊꯧ꯫ ꯆꯥꯛꯁꯤ ꯂꯩꯔꯦ ꯑꯗꯣ, ꯆꯥꯛ ꯊꯣꯡꯕꯒꯤꯁꯦ ꯉꯥꯅꯨ ꯁꯤ ꯂꯧꯔꯤ ꯍꯧꯖꯤꯛ꯫ ꯑꯗꯨꯅ ꯁꯕꯥ꯫ ꯁꯕꯥꯅꯦ ꯁꯤ, ꯁꯕꯥ꯫ ꯌꯥꯎꯗꯗꯤ ꯁꯕꯥꯅꯦ꯫ ꯁꯣꯝꯗꯅ ꯁꯦꯝ ꯂꯩꯔꯦ꯫ ꯑꯣ꯫ ꯉꯁꯤꯒꯤ ꯆꯥꯛꯀꯤ ꯁꯤ ꯂꯩꯔꯦ ꯑꯗꯣ ꯍꯧꯖꯤꯛ ꯁꯤ ꯃꯌꯥꯝꯁꯦ ꯁꯂꯥꯛꯁꯦ ꯂꯩꯔꯦ꯫ ꯁꯣꯝꯗ ꯖꯥꯔꯒꯤ ꯂꯩꯔꯦ꯫ ꯁꯣꯝꯗꯁꯨ ꯃꯌꯥꯝ ꯂꯩꯔꯦ꯫ ꯑꯩꯁ! ꯁꯤꯗꯤ ꯑꯍꯥꯎꯕ ꯌꯥꯝ ꯂꯩꯔꯦꯍꯦ꯫ ꯁꯤꯒꯥꯏꯁꯦ꯫ ꯗꯤꯁꯄꯣꯁꯤꯗꯤ ꯀꯩꯅꯣ ꯁꯤꯗꯤ? ꯁꯤ ꯏꯔꯣꯝꯕ꯫ ꯏꯔꯣꯟꯕꯒꯤꯅꯦ ꯁꯤ꯫ ꯌꯣꯡꯆꯥꯛꯀ ꯍꯋꯥꯏ ꯃꯨꯕꯤꯒ ꯑꯂꯨꯒ ꯏꯔꯣꯟꯕꯒꯤ ꯁꯤ ꯂꯩꯔꯦ꯫ ꯂꯣꯟꯗ꯭ꯔꯤ꯫ ꯃꯆꯜ ꯃꯌꯥꯝ ꯂꯣꯏ ꯂꯩꯔꯦ ꯁꯦ꯫ ꯈꯥꯏꯈꯤꯕ ꯅꯠꯇꯕ꯭ꯔꯣ? ꯂꯣꯏꯔꯦ ꯈꯥꯏꯕ꯫ ꯑꯣ꯫ ꯅꯪ ꯄꯤ ꯑꯣꯏ ꯂꯩꯔꯝꯃꯦꯕ? ꯆꯥꯛ ꯍꯧꯖꯤꯛ ꯑꯩꯁꯨ ꯄꯤꯅꯦ꯫ ꯃꯣꯔꯣꯛ ꯉꯧꯒꯗꯕ ꯁꯦꯝ ꯁꯥꯔꯦ꯫ ꯑꯩꯁ, ꯃꯣꯔꯣꯛ ꯉꯧꯔꯦ, ꯃꯣꯔꯣꯛ ꯉꯧꯔꯦ, ꯃꯣꯔꯣꯛ ꯉꯧꯔꯦ ꯁꯤꯗꯤ꯫ ꯃꯣꯔꯣꯛꯅ ꯍꯥꯟꯅ ꯆꯥꯁꯤꯀꯣ ꯃꯌꯥꯝ꯫ ꯆꯥꯛ ꯆꯥꯕ ꯌꯥꯗꯅꯕ꯫ ꯁꯤ ꯂꯩꯇꯣ꯫ ꯉꯥꯅꯨ ꯀꯦꯖꯤ 12꯫ ꯁꯤ ꯂꯩꯔꯦ꯫ ꯇꯣ꯫ ꯑꯍꯥꯎꯕ, ꯑꯍꯥꯎꯕ, ꯑꯍꯥꯎꯕ ꯁꯣꯝ ꯂꯩꯔꯦ꯫ ꯃꯅꯨꯡꯒꯤ ꯄꯥꯔꯠꯇ ꯈ꯭ꯋꯥꯏꯗꯒꯤ ꯍꯥꯎꯕꯗꯣ ꯁꯤ ꯂꯩꯔꯦ ꯇꯣ꯫ ꯁꯤ ꯌꯣꯡꯆꯥꯛ ꯁꯤ ꯂꯩꯔꯦ ꯇꯣ꯫ ꯁꯦ, ꯌꯣꯡꯆꯥꯛ ꯉꯥꯛꯇꯅꯦ ꯁꯤꯅ꯫ ꯏꯔꯣꯟꯕꯩꯁꯨ ꯍꯥꯞꯈ꯭ꯔꯦ꯫ ꯁꯤꯅ ꯇꯣꯉꯥꯟꯅ ꯍꯣꯔꯦꯟ ꯃꯁꯥꯡ ꯃꯁꯥꯡ ꯆꯤꯛ ꯆꯥꯅꯤꯡꯉꯥꯏꯅꯤ ꯁꯤꯅ꯫ ꯁꯤꯅ ꯁꯤꯡꯖꯨꯒꯤ ꯇꯥꯔꯦ꯫ ꯁꯤꯡꯖꯨꯒꯤ꯫ ꯀꯩꯅꯣꯒꯤ꯫ ꯑꯗꯨ ꯃꯌꯥꯝ ꯍꯧꯕꯗꯒꯤ ꯂꯣꯏꯐꯥꯎ ꯌꯦꯡꯕꯤꯌꯣ꯫ ꯉꯁꯤꯗꯤ ꯌꯥꯝ ꯅꯨꯡꯉꯥꯏꯅꯤ꯫ ꯉꯁꯤꯗꯤ ꯃꯩ ꯇꯥꯅꯤꯀꯣ ꯃꯌꯥꯝ꯫ ꯇꯣ꯫ ꯊꯥꯎ ꯊꯥꯕ ꯍꯧꯔꯦ꯫ ꯇꯣ꯫ ꯑꯣꯖꯥ꯫ ꯑꯆꯥꯔ ꯁꯤ ꯂꯩꯔꯦ ꯑꯗꯣ꯫ ꯀꯗꯥꯏꯗꯒꯤ ꯂꯧꯔꯨꯏꯅꯣ? ꯄꯥꯏꯊꯣꯛꯑꯅꯕ꯫ ꯀꯩꯅꯣ? ꯑꯣ, ꯌꯥꯏ, ꯌꯥꯏ꯫ ꯉꯥꯏꯈꯣ, ꯑꯥꯗ ꯊꯥꯎ, ꯉꯥꯏꯈꯣ꯫ ꯅꯪ ꯑꯗꯨꯝ ꯊꯥꯎ ꯀꯩꯅꯣ, ꯏꯆꯦ꯫ ꯌꯥꯔꯦꯅꯦ, ꯌꯥꯔꯦꯅꯦ꯫ ꯑꯗꯨꯝ ꯍꯥꯎꯔꯦ, ꯂꯣꯏꯔꯦ꯫ ꯆꯥ ꯌꯥꯔꯦ, ꯌꯥꯔꯦ꯫ ꯆꯥꯕꯗꯤ ꯂꯣꯏꯁꯤꯜꯂꯁꯨ ꯈꯔ ꯊꯦꯡ ꯆꯥꯁꯤꯅꯕ꯫ ꯌꯥꯔꯦ, ꯍꯧꯖꯤꯛ ꯊꯥꯕ ꯌꯥꯔꯅꯤ꯫ ꯁꯤꯡ ꯌꯥꯎꯔꯝꯃꯣꯏꯅꯦ꯫ ꯍꯧꯔꯦ꯫ ꯀꯥꯔꯣꯏ, ꯀꯥꯔꯣꯏ꯫ ꯑꯁ, ꯉꯁꯤꯁꯤ ꯅꯨꯡꯉꯥꯏꯃꯟꯗ ꯂꯥꯡꯃꯟꯗ ꯂꯣꯏ ꯀꯥꯎꯔꯦꯍꯦ, ꯀꯥꯎꯕꯁꯨ ꯌꯥꯝ ꯌꯥꯎꯔꯦ꯫ ꯀꯣꯟꯅ ꯈꯔ ꯆꯥꯏꯔꯁꯦ꯫ ꯇꯤꯜꯍꯧꯈꯩꯗꯣ ꯏꯔꯣꯟꯕꯩꯗꯣ ꯁꯣꯏꯔꯣꯍꯦ, ꯇꯤꯜꯍꯧ ꯆꯅꯝꯗꯣ꯫ ꯏꯔꯣꯟꯕꯗꯤ ꯑꯃ ꯇꯧꯁꯦ꯫ ꯌꯥꯏꯌꯦ꯫ ꯑꯗꯨꯅ ꯐꯅꯤ꯫ ꯑꯩꯈꯣꯏ ꯃꯨꯛꯊ꯭ꯔꯨꯕꯤꯅ ꯃꯍꯨꯠ ꯁꯤꯟꯈ꯭ꯔꯦ ꯍꯧꯖꯤꯛ꯫ ꯇꯣ꯫ ꯌꯥꯔꯦ, ꯀꯣꯟꯅ ꯍꯥꯞꯁꯦ꯫ ꯀꯥꯟꯗ ꯑꯣꯏꯅ ꯀꯩꯅꯣ ꯊꯥꯗ ꯍꯥꯞꯄꯤꯁꯦꯀꯣ꯫ ꯑꯩꯁ, ꯈꯥꯡ ꯑꯆꯧꯕ ꯑꯃ ꯊꯜꯂꯦ ꯁꯤꯗꯤ꯫ ꯊꯕꯛ ꯌꯦꯡꯕꯗꯨ ꯅꯨꯡꯉꯥꯏ꯫ ꯒꯨꯍꯥꯇꯤꯁꯨ ꯍꯣꯡꯉꯦꯍꯦ꯫ ꯍꯣꯡꯉꯦ, ꯑꯗꯨ ꯒꯨꯍꯥꯇꯤꯐꯥꯎ ꯆꯠꯄꯗꯤ꯫ ꯎꯁ, ꯃꯊꯦꯜꯁꯤꯗꯤ ꯌꯥꯝ ꯂꯩꯌꯦ ꯅꯍꯥꯟ ꯉꯁꯤꯒꯤ꯫ ꯆꯥꯎꯔꯦꯍꯦ꯫ ꯃꯑꯣꯡ ꯇꯥꯔꯦꯍꯦ꯫ ꯃꯍꯤ ꯈꯖꯤꯛ ꯍꯥꯞꯁꯦꯕ꯫ ꯃꯍꯤ ꯌꯥꯝꯗꯕꯤ꯫ ꯊꯤꯡꯉ ꯊꯤꯡꯉ ꯆꯞ ꯃꯥꯟꯅꯩꯕ꯫ ꯌꯧꯒꯦ ꯍꯥꯏꯗꯤ꯫ ꯑꯩꯁ, ꯃꯆꯨꯁꯤꯗꯤ ꯐꯖꯔꯦꯍꯦ꯫ ꯑꯁ, ꯇꯤꯟ ꯇꯥꯏꯌꯦ ꯁꯤꯗꯤ꯫ ꯃꯨꯟꯗ꯭ꯔꯤꯉꯩ ꯇꯤꯟ ꯇꯥꯏꯌꯦ, ꯃꯨꯟꯒꯦ ꯇꯧꯔꯕꯅꯦ꯫ ꯁꯤ ꯑꯩꯈꯣꯏꯒꯤꯁꯤ ꯄꯪꯌꯥꯝꯗꯤ ꯌꯥꯝꯗ꯭ꯔꯦ, ꯑꯩꯈꯣꯏ ꯃꯤ 11꯫ ꯌꯥꯝꯕꯗꯤ ꯌꯥꯝꯕ ꯅꯠꯇ꯭ꯔꯦꯀꯣ ꯁꯦ ꯑꯗꯣ꯫ ꯀꯦꯖꯤ 11 ꯈꯛꯇꯅꯤ ꯑꯩꯈꯣꯏ ꯃꯤ꯫ ꯀꯦꯖꯤ 11 ꯅꯠꯇꯦ, ꯀꯦꯖꯤ 10, ꯑꯩꯈꯣꯏ ꯃꯤ 11꯫ ꯇꯣ꯫ ꯌꯥꯝ ꯌꯥꯝꯕꯗꯤ ꯅꯠꯇ꯭ꯔꯦ꯫ ꯑꯩꯈꯣꯏ ꯄꯥꯔꯇꯤꯅꯦ ꯁꯤ ꯂꯩꯁꯤꯡꯁꯤ ꯇꯣ꯫ ꯁꯦ꯫ ꯑꯩꯈꯣꯏ ꯐ꯭ꯔꯦꯟ ꯉꯥꯛꯇꯅꯤ ꯁꯦ꯫ ꯑꯗꯣ ꯁꯦ ꯅꯨꯡꯉꯥꯏꯕ ꯉꯥꯛꯇꯅꯦ ꯁꯤ꯫ ꯑꯩ ꯑꯃꯨꯛ ꯎꯍꯧꯔꯣꯏꯀꯣ꯫ ꯑꯦ, ꯎꯅꯤ, ꯎꯅꯤ꯫ ꯅꯪꯅꯤ ꯑꯩꯅ ꯈ꯭ꯋꯥꯏ ꯃꯔꯨ ꯎꯍꯟꯅꯤꯡꯉꯤꯁꯦ꯫ ꯀꯩꯅꯣꯅꯦ, ꯍꯦꯔꯣꯅꯕꯨ ꯀꯩꯅꯣꯅꯦ꯫ ꯍꯦꯔꯣꯅꯕꯨ, ꯁꯤꯗ ꯑꯃ ꯂꯩꯔꯦ꯫ ꯑꯗꯨ ꯄꯤꯔꯣ꯫ ꯁꯤ ꯂꯩꯔꯦ꯫ ꯌꯥꯔꯦ꯫ ꯇꯨ, ꯇꯨ, ꯇꯨ꯫ ꯁꯤ, ꯁꯤ, ꯁꯤ꯫ ꯍꯣꯏ꯫ ꯇꯤꯝ ꯀꯦꯞꯇꯦꯟ꯫ ꯇꯤꯝ ꯀꯦꯞꯇꯦꯟꯅꯤꯀꯣ ꯁꯤ ꯑꯩꯈꯣꯏꯒꯤ꯫ ꯌꯥꯔꯣꯏꯗꯅ, ꯅꯪꯗꯨꯗ ꯇꯥꯕ ꯉꯝꯃꯣꯏꯗ꯫ ꯁꯤ, ꯇꯤꯝ ꯀꯦꯞꯇꯦꯟ ꯐꯥꯏꯁꯅꯦ ꯁꯤꯅ꯫ ꯑꯁ, ꯑꯗꯨꯗꯤ ꯍꯦꯟꯃꯟꯗ꯭ꯔꯣ, ꯑꯦ? ꯇꯨ, ꯁꯤꯅ ꯃꯦꯅꯦꯖꯔ ꯁꯤ ꯂꯩꯔꯦ, ꯇꯨ, ꯁꯤ ꯃꯦꯅꯦꯖꯔ ꯁꯤ ꯂꯩꯔꯦꯀꯣ꯫ ꯁꯤꯅ ꯑꯩꯈꯣꯏ ꯃꯦꯅꯦꯖꯔꯅꯦ ꯁꯤ꯫ ꯇꯣ꯫ ꯑꯩꯈꯣꯏꯒꯤ ꯑꯩꯈꯣꯏ ꯌꯥꯎꯖꯔꯤꯌꯦ꯫ ꯑꯦ, ꯁꯤ ꯃꯦꯅꯦꯖꯔꯅꯦ꯫ ꯑꯩꯅ ꯉꯁꯤꯒꯤꯗꯤ, ꯑꯩꯅ ꯆꯤꯡꯒꯤ ꯏꯇꯥꯎꯅꯦ꯫ ꯁꯤꯟꯖꯔꯦ꯫ ꯏꯇꯥꯎ꯫ ꯆꯤꯡꯒꯤ ꯏꯇꯥꯎꯅꯦ ꯁꯤꯅ꯫ ꯑꯩꯈꯣꯏ ꯇꯨꯡꯁꯣꯏꯗꯒꯤ ꯂꯥꯛꯄ꯫ ꯑꯩꯈꯣꯏꯒꯤꯁꯦ ꯑꯗꯨ ꯉꯁꯤ ꯌꯥꯝꯕꯕꯨꯗꯤ ꯅꯠꯇꯦ ꯃꯊꯦꯜꯁꯤꯗꯣ꯫ ꯏꯇꯥꯎꯁꯤꯡꯒ ꯄꯨꯟꯅ ꯇꯧꯔꯒ ꯆꯔꯥ ꯁꯤ ꯂꯩꯔꯦꯀꯣ꯫ ꯁꯤꯅ ꯏꯔꯣꯟꯕ꯫ ꯑꯗꯨ ꯏꯇꯥꯎꯁꯤꯡ ꯉꯁꯤ ꯑꯩꯈꯣꯏ ꯃꯌꯥꯝ ꯄꯨꯟꯕꯁꯤ ꯅꯨꯡꯉꯥꯏꯕ ꯅꯨꯡꯉꯥꯏꯇꯕ? ꯑꯣ, ꯑꯗꯨꯒꯤꯗꯤ ꯀꯔꯤ ꯈꯜꯂꯨꯅꯨ ꯏꯇꯥꯎ꯫ ꯑꯁꯤ ꯉꯁꯤꯒꯤꯗꯤ ꯅꯨꯡꯉꯥꯏꯇꯕ ꯏꯇꯥꯎꯒꯤ ꯍꯣꯏ, ꯏꯟꯇꯔꯚ꯭ꯌꯨ ꯉꯥꯛꯇꯪ ꯂꯧꯑꯣꯁꯦ꯫ ꯉꯁꯤꯒꯤꯗꯤ ꯏꯇꯥꯎ, ꯇꯝꯒꯤ ꯏꯇꯥꯎꯒ ꯄꯨꯟꯒꯦ ꯍꯥꯏꯅ ꯂꯣꯏꯅ ꯂꯥꯛꯑꯒ ꯑꯩꯅ ꯄꯨꯖꯥꯔꯤ ꯑꯣꯏꯕꯅꯤꯅꯦ꯫ ꯑꯗꯨ ꯏꯇꯥꯎ, ꯉꯁꯤ ꯑꯩꯈꯣꯏ ꯇꯝꯒ ꯄꯨꯟꯕꯁꯦ ꯅꯨꯡꯉꯥꯏꯕ ꯅꯨꯡꯉꯥꯏꯇꯕ ꯏꯇꯥꯎꯒꯤ ꯃꯣꯠ ꯑꯝꯇꯪ ꯊꯝꯕꯤꯔꯝꯃꯣ꯫ ꯑꯗꯨꯒꯤꯗꯤ ꯀꯔꯤ ꯂꯩꯇꯦ꯫ ꯑꯩꯈꯣꯏ ꯆꯤꯡꯒꯤꯗꯤ ꯑꯩꯈꯣꯏ ꯇꯝꯒꯤ ꯏꯆꯤꯜ ꯏꯅꯥꯎꯒ ꯏꯌꯥ ꯌꯥꯕꯅꯦ, ꯄꯨꯜꯂꯞ ꯄꯨꯟꯕ ꯌꯥꯕꯅꯦꯕ꯫ ꯑꯗꯨ ꯏꯇꯥꯎ ꯃꯊꯪꯁꯨ ꯂꯥꯛꯑꯣ, ꯑꯩꯈꯣꯏ ꯑꯗꯨꯝ ꯑꯣ, ꯄꯨꯟꯁꯤꯀꯣ ꯃꯊꯪꯁꯨ ꯏꯇꯥꯎ꯫ ꯂꯥꯛꯀꯅꯤ, ꯃꯊꯪꯁꯨ ꯑꯦꯗꯚꯥꯟꯁ ꯑꯣꯏꯅ ꯐꯣꯟ ꯇꯧꯔꯛꯑꯣ꯫ ꯑꯣ, ꯑꯩ ꯄꯥꯎ ꯑꯗꯨꯝ ꯍꯥꯏꯔꯛꯑꯒꯦ ꯏꯇꯥꯎꯗꯀꯣ꯫ ꯑꯣ, ꯑꯗꯨꯗꯤ ꯑꯩ ꯑꯗꯨꯝ ꯂꯥꯛꯀꯅꯤꯕꯀꯣ꯫ ꯑꯣ, ꯑꯗꯨꯗꯤ ꯃꯌꯥꯝ ꯆꯥꯕ ꯍꯧꯔꯣ, ꯑꯩꯕꯨꯗꯤ ꯀꯦꯃꯦꯔꯥꯃꯦꯟꯅꯤꯅ ꯆꯥꯔꯔꯣꯏꯒꯦꯀꯣ꯫ ꯃꯊꯪ ꯅꯦꯛꯁ ꯑꯃꯨꯛ ꯏꯟꯇꯔꯚ꯭ꯌꯨ ꯂꯧꯕ ꯂꯥꯛꯀꯦꯀꯣ꯫ ꯐꯅꯤ, ꯑꯩꯈꯣꯏ ꯀꯦꯃꯦꯔꯥꯃꯦꯟ꯫ ꯏꯆꯤꯜ ꯏꯅꯥꯎꯁꯤꯡ ꯍꯧꯅꯕ ꯇꯧꯁꯦ꯫ ꯑꯩ ꯆꯠꯂꯦꯀꯣ꯫ ꯑꯧ, ꯑꯩ ꯆꯠꯂꯦ, ꯑꯩ ꯆꯠꯂꯦ꯫ ꯁꯣꯝꯒꯤꯗꯤ ꯀꯃꯥꯏꯅ ꯇꯧꯅꯤ? ꯅꯠꯇꯦ, ꯏꯁꯤꯡ ꯉꯥꯟꯅꯅꯦ ꯁꯤ ꯀꯩꯅꯣ꯫ ꯅꯠꯇꯦ, ꯅꯣꯏꯁꯤ ꯀꯃꯥꯏꯅ ꯇꯧꯔꯤꯅꯣ ꯁꯤ? ꯋꯥꯁꯨ ꯑꯝꯇ ꯉꯥꯡꯗꯦ, ꯅꯣꯏꯁꯤ ꯋꯥ ꯉꯥꯡꯗꯕ ꯅꯠꯇ꯭ꯔꯣ? ꯂꯥꯛꯑꯣꯅꯦ꯫ ꯅꯣꯏ ꯁꯤ ꯀꯃꯥꯏꯅ ꯇꯧ ꯁꯤꯜꯂꯤꯕꯅꯣ? ꯑꯩꯗꯤ ꯅꯣꯡ ꯐꯥꯗꯣꯛ ꯂꯥꯛꯄꯅꯦ, ꯁꯤ ꯎꯗ꯭ꯔꯦ, ꯁꯤ ꯀꯃꯥꯏꯅ ꯇꯧꯔꯤꯅꯣ ꯁꯤꯕꯣ? ꯑꯩꯈꯣꯏꯗꯤ ꯆꯤꯡꯒꯤ ꯏꯇꯥꯎꯅꯤ, ꯑꯩꯈꯣꯏꯗꯤ ꯁꯤꯟꯕꯁꯨ ꯍꯩꯇꯦ, ꯀꯃꯥꯏꯅ ꯇꯧꯕ꯭ꯔꯥ ꯆꯥꯠꯂꯣ? ꯅꯃꯥꯏ ꯃꯊꯤꯅꯣ ꯐꯥꯒꯤ ꯅꯠꯇꯦ꯫